ꯑꯁꯂꯥꯃꯨ ꯑꯂꯥꯏꯀꯨꯝ꯫ ꯂꯥꯟꯒꯤ ꯄꯥꯎ ꯑꯃꯁꯨꯡ ꯍꯧꯖꯤꯛ ꯃꯤꯗꯜ ꯏꯁꯇ ꯀꯔꯤ ꯐꯤꯕꯝꯅꯣ ꯑꯣꯏꯔꯤꯁꯦ, ꯑꯁꯤꯒꯤ ꯃꯔꯝꯗ, ꯑꯗꯨꯗꯒꯤ ꯁꯤꯔꯤꯌꯥ, ꯑꯗꯨꯗꯩꯗꯤ ꯒꯥꯖꯥ, ꯂꯦꯕꯅꯟ ꯑꯁꯤꯅꯆꯤꯡꯕ ꯑꯁꯤꯗꯒꯤ ꯄꯥꯎ ꯈꯔ, ꯂꯧꯈꯠꯆꯕ ꯄꯥꯎ ꯈꯔ ꯃꯌꯥꯝꯗ ꯇꯥꯍꯟꯖꯔꯝꯒꯦ꯫ ꯄꯥꯎꯁꯤ ꯇꯥꯍꯟꯗ꯭ꯔꯤꯉꯩꯗ ꯑꯍꯥꯟꯕ ꯆꯦꯅꯦꯜ ꯑꯁꯤꯒꯤ ꯃꯔꯝꯗ ꯋꯥ ꯈꯔꯇꯪꯒ ꯍꯥꯏꯖꯔꯝꯒꯦ꯫ ꯍꯧꯖꯤꯛ ꯍꯧꯖꯤꯛꯇ ꯌꯨꯇ꯭ꯌꯨꯕꯁꯤꯗ ꯀꯔꯤ ꯐꯤꯕꯝꯅꯣ ꯑꯣꯏꯔꯤꯁꯦ? ꯏꯁꯥꯃꯛꯁꯨ ꯉꯔꯥꯡ ꯁ꯭ꯇ꯭ꯔꯥꯏꯛ ꯑꯃ ꯊꯦꯡꯅꯩ, ꯑꯗꯣ ꯑꯄꯤꯜ ꯇꯧꯕꯗꯒꯤ ꯏꯟꯁꯥ ꯑꯜꯂꯥ ꯑꯃꯁꯨꯡ ꯃꯌꯥꯝꯒꯤ ꯗꯨꯋꯥꯗꯒꯤ ꯁ꯭ꯇ꯭ꯔꯥꯏꯛꯇꯣ ꯍꯇꯤꯖꯈ꯭ꯔꯦ꯫ ꯑꯗꯣ ꯍꯧꯖꯤꯛꯇꯤ ꯌꯥꯝ ꯁꯥꯊꯤꯅ ꯆꯦꯛꯁꯤꯜꯂꯦ ꯌꯨꯇ꯭ꯌꯨꯕꯁꯦ꯫ ꯑꯗꯨꯅ ꯌꯨꯇ꯭ꯌꯨꯕꯇ ꯚꯤꯗꯤꯑꯣ ꯑꯞꯂꯣꯗ ꯇꯧꯔꯤꯕ ꯌꯨꯇ꯭ꯌꯨꯕꯔ ꯃꯈꯩꯗ ꯑꯩꯅ ꯔꯤꯀ꯭ꯋꯦꯁ ꯑꯃꯈꯛꯇꯅꯤ, ꯑꯩꯈꯣꯏ ꯃꯩꯇꯩ ꯄꯥꯉꯜ ꯑꯃꯁꯨꯡ ꯄꯥꯉꯜ ꯃꯩꯇꯩ ꯑꯁꯤꯒꯤ ꯃꯊꯛꯇ ꯃꯈꯣꯏꯒꯤ ꯆꯦꯅꯦꯜ ꯃꯌꯥꯝ ꯑꯃ ꯂꯩ, ꯑꯁꯤꯗ ꯌꯥꯝ ꯁꯥꯊꯤꯅ ꯌꯥꯝꯅ ꯌꯦꯡꯅ ꯚꯤꯗꯤꯑꯣ ꯑꯞꯂꯣꯗ ꯇꯧꯕꯤꯌꯨ꯫ ꯃꯁꯥ ꯃꯁꯥꯒꯤ ꯀꯣꯟꯇꯦꯟ, ꯏꯁꯥ ꯏꯁꯥꯒꯤ ꯀꯣꯟꯇꯦꯟꯗꯨ ꯁꯤꯖꯤꯟꯅꯔꯒ, ꯏꯁꯥ ꯏꯁꯥꯒꯤ ꯐꯦꯁ, ꯏꯁꯥ ꯏꯁꯥꯒꯤ ꯑꯣꯗꯤꯑꯣꯗꯨ ꯁꯤꯖꯤꯟꯅꯔꯒ ꯑꯗꯨ ꯑꯞꯂꯣꯗ ꯇꯧꯕꯤꯌꯨ꯫ ꯀꯔꯤꯒꯤ ꯍꯥꯏꯕꯗꯤ ꯉꯔꯥꯡ ꯅꯍꯥꯟꯗꯒꯤ ꯑꯗꯨꯝ ꯊꯦꯡꯅꯩ, ꯆꯦꯅꯦꯜ ꯆꯥꯎꯔꯕ ꯀꯌꯥ ꯑꯃꯁꯨ ꯗꯤꯂꯤꯠ ꯇꯧꯈ꯭ꯔꯦ꯫ ꯑꯗꯩꯗꯤ ꯆꯥꯎꯔꯕ ꯆꯦꯅꯦꯜ ꯀꯌꯥꯗꯨꯒꯤ ꯚꯤꯗꯤꯑꯣ ꯀꯌꯥ ꯑꯃꯁꯨ ꯃꯁꯥ ꯃꯁꯥꯅ ꯆꯪꯂꯒ ꯗꯤꯂꯤꯠ ꯇꯧꯈꯤꯕ ꯌꯥꯎꯈ꯭ꯔꯦ꯫ ꯀꯔꯤꯒꯤ ꯍꯥꯏꯕꯗꯤ ꯁ꯭ꯇ꯭ꯔꯥꯏꯛꯁꯤ ꯂꯥꯛꯄ ꯍꯧꯔꯕꯅꯤꯅ ꯁ꯭ꯇ꯭ꯔꯥꯏꯛꯁꯦ ꯃꯊꯪ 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 ꯄꯤꯔꯛꯂꯦ꯫ ꯍꯧꯖꯤꯛ ꯀꯝꯃ꯭ꯌꯨꯅꯤꯇꯤ ꯒꯥꯏꯗꯂꯥꯏꯟ ꯍꯥꯏꯅ ꯃꯈꯣꯏꯅ ꯑꯅꯧ ꯑꯅꯧꯕ ꯀꯩꯅꯣꯝ ꯈꯔ ꯑꯃꯁꯨ ꯌꯨꯇ꯭ꯌꯨꯕꯅ ꯍꯥꯞꯆꯤꯟꯈ꯭ꯔꯦ꯫ ꯑꯗꯨꯅ ꯃꯔꯝ ꯑꯣꯏꯔꯒ ꯌꯥꯗꯕ ꯐꯤꯕꯝꯗꯨꯅ ꯊꯦꯡꯅꯔꯨꯕ ꯀꯥꯟꯗ ꯚꯤꯗꯤꯑꯣ ꯃꯈꯩꯗꯨꯗ ꯑꯗꯨꯗ ꯁ꯭ꯇ꯭ꯔꯥꯏꯛꯁꯤ ꯆꯥꯕ ꯉꯥꯛꯇꯅꯤ꯫ ꯑꯗꯨꯗꯩꯗꯤ ꯃꯈꯣꯏꯅ ꯃꯃꯥꯡꯉꯩꯗ ꯑꯩꯈꯣꯏꯒꯤ ꯒꯦꯝꯕ꯭ꯂꯤꯡ ꯑꯃ ꯑꯃꯒꯤ ꯚꯤꯗꯤꯑꯣ ꯈꯔ ꯁꯥꯗꯨꯅ ꯊꯥꯒꯠꯈꯤꯕ, ꯑꯗꯨꯅ ꯃꯔꯝ ꯑꯣꯏꯔꯒ ꯍꯧꯖꯤꯛ ꯆꯦꯛ ꯇꯧꯔꯛꯄ ꯀꯥꯟꯗ ꯑꯗꯨ ꯃꯈꯩꯗꯨꯅ ꯁ꯭ꯇ꯭ꯔꯥꯏꯛꯁꯤ ꯄꯤꯕ ꯍꯧꯔꯛꯄꯅꯤ ꯌꯨꯇ꯭ꯌꯨꯕꯅ꯫ ꯑꯗꯨꯅ ꯌꯥꯝ ꯁꯥꯊꯤꯅ ꯆꯦꯛꯁꯤꯟꯕꯤꯌꯨ ꯃꯌꯥꯝ꯫ ꯑꯁꯤ ꯈꯛꯇꯅꯤ ꯑꯩꯒꯤ ꯃꯌꯥꯝꯗ ꯔꯤꯀ꯭ꯋꯦꯁ꯫ ꯑꯗꯣ ꯍꯧꯖꯤꯛ ꯍꯧꯖꯤꯛꯇ ꯁꯤꯔꯤꯌꯥ ꯃꯅꯨꯡꯗ ꯃꯤ 300ꯒꯤ ꯃꯊꯛꯇꯅꯤ SDFꯅ ꯍꯧꯖꯤꯛ ꯃꯈꯣꯏꯅ ꯀ꯭ꯔꯦꯛꯗꯥꯎꯟ ꯇꯧꯈ꯭ꯔꯤꯁꯦ꯫ ꯑꯗꯨ ꯃꯤ 300ꯁꯤ ꯀꯔꯝꯕ ꯃꯐꯝꯗꯅꯣ ꯍꯥꯏꯕꯗ ꯁꯤꯔꯤꯌꯥꯒꯤ ꯃꯐꯝ ꯍꯣꯝꯁ, ꯑꯗꯨꯗꯩꯗꯤ ꯍꯃꯥ, ꯑꯗꯨꯗꯩꯗꯤ ꯇꯥꯔꯇꯨꯁ, ꯂꯥꯇꯀꯤꯌꯥ ꯍꯥꯏꯔꯤꯕ ꯃꯐꯝꯁꯤꯗꯒꯤ ꯃꯈꯣꯏꯅ ꯀ꯭ꯔꯦꯛꯗꯥꯎꯟ ꯇꯧꯕꯅꯤ꯫ ꯃꯁꯤ ꯍꯥꯟꯅꯒꯤ ꯁꯔꯀꯥꯔꯗꯨꯒꯤ ꯂꯥꯟꯃꯤ ꯉꯥꯛꯇꯅꯤ ꯍꯧꯖꯤꯛ ꯐꯥꯒꯠꯂꯤ ꯃꯈꯩꯁꯦ꯫ ꯃꯈꯣꯏꯁꯤꯅ ꯅꯧꯅ ꯍꯧꯖꯤꯛꯀꯤ ISIS ꯍꯥꯏꯅ ꯀꯔꯤ ꯑꯩꯈꯣꯏꯒꯤ ꯁꯤꯔꯤꯌꯥ ꯃꯅꯨꯡꯗ ꯂꯩꯔꯤꯗꯣ, ꯑꯗꯨꯒ ꯃꯈꯣꯏꯁꯦ ꯄꯨꯂꯞꯅ ꯑꯦꯛꯇꯤꯚ ꯑꯣꯏꯕꯒꯤ ꯇꯧꯈꯠꯂꯛꯄ ꯀꯥꯟꯗ ꯁꯤ ꯗꯕꯥꯏꯕꯅꯤ ꯍꯧꯖꯤꯛꯀꯤ SDFꯁꯤꯅ꯫ ꯑꯗꯨꯝ ꯂꯩꯔꯦ꯫ ꯑꯗꯨꯗꯩꯗꯤ ꯌꯃꯟꯒꯤ ꯇꯔꯞꯇꯒꯤꯁꯨ ꯆꯥꯎꯔꯕ ꯑꯦꯇꯦꯛ ꯀꯌꯥ ꯑꯃ, ꯐꯤꯂꯤꯁꯇꯤꯟ 2, ꯑꯗꯨꯗꯩꯗꯤ ꯆꯥꯎꯔ ꯆꯥꯎꯔꯕ ꯑꯦꯇꯦꯛ, ꯑꯗꯨꯗꯩꯗꯤ ꯃꯈꯣꯏꯅ 13 ꯑꯦꯟꯇꯤ ꯏꯖꯔꯥꯌꯦꯜ ꯃꯤꯁꯥꯏꯜꯅꯤ ꯃꯈꯣꯏꯅ ꯑꯣꯄꯔꯦꯁꯟ ꯇꯧꯈ꯭ꯔꯤꯁꯦ ꯅꯨꯃꯤꯠ 10ꯅꯤꯒꯤ ꯃꯅꯨꯡꯗ꯫ ꯑꯗꯨꯗꯩꯗꯤ ꯁꯣꯝꯗꯅꯕꯨ ꯏꯖꯔꯥꯌꯦꯜ ꯑꯃꯁꯨꯡ ꯂꯦꯕꯅꯟꯒꯤ ꯕꯣꯔꯗꯔꯗ ꯑꯃꯨꯛꯀ ꯁꯤꯁꯐꯥꯌꯔꯁꯤ ꯚꯥꯏꯑꯣꯂꯦꯁꯟ ꯇꯧꯕꯒꯤ ꯄꯥꯎ ꯈꯔ ꯑꯃ ꯊꯣꯛꯂꯛꯏꯁꯤꯅꯕꯨ ꯀꯟꯇꯥꯔꯥ ꯍꯥꯏꯔꯤꯕ ꯃꯐꯝ, ꯑꯗꯨꯗꯩꯗꯤ ꯇꯥꯏꯕꯦ ꯍꯥꯏꯔꯤꯕ ꯃꯐꯝꯁꯤꯗ ꯏꯖꯔꯥꯌꯦꯜꯒꯤ IDFꯅ ꯆꯪꯂꯒ, ꯑꯗꯨꯒꯨꯝꯕ ꯚꯤꯂꯦꯖꯇꯨꯗ ꯆꯪꯂꯒ ꯌꯨꯝ ꯂꯥꯡ ꯃꯩ ꯊꯥꯔꯝꯕꯒꯤ ꯄꯥꯎ ꯈꯔ ꯑꯃ ꯀꯩꯅꯣꯝ ꯇꯧꯔꯛꯏ꯫ ꯁꯤꯗ ꯀꯣꯟꯗꯦꯝ ꯇꯧꯔꯛꯏ ꯃꯈꯣꯏ ꯂꯦꯕꯅꯟꯒꯤ ꯑꯥꯔꯃꯤ ꯑꯃꯁꯨꯡ UNꯒꯤ ꯃꯈꯣꯏꯒꯤ ꯂꯩꯔꯤꯕ ꯐꯣꯔꯁ ꯑꯗꯨꯅ ꯁꯤ ꯁꯤꯁꯐꯥꯌꯔꯒꯤ ꯚꯥꯏꯑꯣꯂꯦꯁꯟꯅꯤ ꯍꯥꯏꯅ ꯑꯗꯨꯁꯨ ꯍꯥꯏꯖꯔꯛꯏ꯫ ꯍꯥꯏꯔꯤꯕ ꯋꯥꯍꯩꯗꯨ ꯈꯛꯇꯅꯤ꯫ ꯁꯦꯡꯅ ꯍꯥꯏꯕꯗ ꯑꯗꯨꯒꯤ ꯃꯊꯛꯇ ꯀꯔꯤꯝꯇ ꯂꯩꯇꯦ꯫ ꯏꯖꯔꯥꯌꯦꯜꯅ ꯑꯗꯨꯝ ꯇꯧꯔꯤꯗꯨꯅꯤ, ꯅꯈꯣꯏ ꯃꯌꯥꯝ ꯈꯪꯉꯤꯗꯨꯅꯤ ꯏꯖꯔꯥꯌꯦꯜꯒꯤ ꯍꯥꯏꯕꯨ꯫ ꯑꯗꯨꯗꯩꯗꯤ ꯁꯣꯝꯗꯅꯕꯨ ꯒꯥꯖꯥ ꯃꯅꯨꯡꯁꯤꯗ ꯂꯥꯟ ꯂꯦꯞꯄꯁꯦ ꯁꯨꯛꯂꯦꯞ ꯂꯦꯞꯇ꯭ꯔꯦ꯫ ꯍꯧꯖꯤꯛꯁꯨ ꯒꯥꯖꯥ ꯃꯅꯨꯡꯁꯤꯗ ꯑꯜ ꯀꯥꯁꯤꯝ ꯑꯜ ꯀꯨꯗꯨꯁꯅ ꯆꯥꯎꯔꯕ ꯀꯩꯅꯣꯝ ꯈꯔ ꯇꯧꯈ꯭ꯔꯦ, ꯑꯩꯈꯣꯏꯒꯤ ꯂꯥꯟ ꯈꯔ ꯇꯧꯈ꯭ꯔꯦ IDFꯀꯤ ꯃꯊꯛꯇ꯫ ꯑꯍꯥꯟꯕ ꯇꯥꯔꯒꯦꯠ ꯇꯧꯔꯗꯨꯅ ꯏꯖꯔꯥꯌꯦꯜꯒꯤ ꯂꯥꯟꯃꯤ ꯃꯈꯣꯏꯒꯤ ꯃꯔꯀꯥꯕꯥ ꯇꯦꯡ ꯑꯁꯤꯗ ꯍꯥꯏꯂꯤ ꯑꯦꯛꯁꯄ꯭ꯂꯣꯁꯤꯞ ꯁꯤꯖꯤꯟꯅꯔꯒ, ꯌꯥꯝꯅ ꯀꯜꯂꯕ ꯑꯦꯛꯁꯄ꯭ꯂꯣꯁꯤꯞ ꯁꯤꯖꯤꯟꯅꯕ, ꯑꯗꯨꯗꯩꯗꯤ ꯑꯃꯨꯛ ꯍꯟꯅ ꯌꯥꯁꯤꯟ 105 ꯍꯥꯏꯔꯤꯕ ꯁꯦꯜꯁꯦ, ꯁꯤꯅꯕꯨ ꯖꯕꯥꯂꯤꯌꯥ ꯑꯜ ꯕꯂꯥꯠ ꯅꯣꯔꯗꯔꯟ ꯒꯥꯖꯥ ꯁ꯭ꯇ꯭ꯔꯤꯞꯁꯤꯗ ꯂꯥꯟ ꯇꯥꯈꯤ ꯑꯜ ꯀꯥꯁꯤꯝꯒꯤ ꯇꯔꯞꯇꯒꯤ꯫ ꯃꯗꯨ ꯃꯔꯀꯥꯕꯥ ꯇꯦꯡꯁꯤ ꯄꯣꯈꯥꯏꯍꯟꯕꯒꯤ ꯃꯇꯨꯡꯗ ꯑꯃꯨꯛꯀ ꯃꯈꯣꯏꯒꯤ ꯏꯖꯔꯥꯌꯦꯜꯒꯤ ꯂꯥꯟꯃꯤ ꯑꯩꯈꯣꯏꯒꯤ ꯑꯁꯣꯛꯄ ꯃꯤꯗꯨ ꯀꯜꯕ ꯆꯪꯁꯤꯜꯂꯛꯄ ꯀꯥꯟꯗ ꯑꯃꯨꯛꯀ ꯇꯥꯔꯒꯦꯠ ꯇꯧꯔꯗꯨꯅ ꯑꯜ ꯌꯥꯁꯤꯟ 105 ꯍꯥꯏꯔꯤꯕ ꯁꯦꯜꯁꯤ ꯀꯥꯞꯆꯜꯈ꯭ꯔꯤꯕꯅꯦꯕ꯫ ꯁꯤ ꯀꯗꯥꯏꯗꯅꯣ ꯍꯥꯏꯕꯗ ꯖꯕꯂꯤꯌꯥ ꯀꯦꯝꯗ꯫ ꯑꯗꯨꯃ ꯂꯩꯔꯦ꯫ ꯃꯗꯨꯗꯩꯗꯤ ꯑꯜ ꯀꯨꯗꯨꯁ ꯕ꯭ꯔꯤꯒꯦꯗꯀꯤ ꯇꯔꯞꯇꯒꯤ ꯌꯨꯝ ꯑꯃꯈꯛꯇ ꯃꯈꯣꯏꯕꯨ ꯂꯥꯂꯁ ꯄꯤꯔꯒ ꯀꯧꯁꯤꯜꯂꯒ, ꯃꯃꯥꯡꯗ ꯌꯨꯝꯁꯤꯗ ꯃꯈꯣꯏꯅ ꯑꯦꯛꯁꯄ꯭ꯂꯣꯁꯤꯞꯁꯤ ꯁꯦꯝ ꯁꯥꯔꯒ ꯊꯝꯈꯤꯕꯅꯤ꯫ ꯁꯤꯁꯨ ꯖꯕꯂꯤꯌꯥ ꯀꯦꯝ ꯅꯣꯔꯗꯔꯟ ꯒꯥꯖꯥꯗꯅꯤ꯫ ꯃꯁꯤꯗ ꯃꯈꯣꯏꯅ ꯁꯦꯝ ꯁꯥꯗꯅ ꯍꯥꯟꯅ ꯑꯦꯛꯁꯄ꯭ꯂꯣꯁꯤꯞꯁꯤ ꯁꯤꯜꯂꯒ ꯊꯝꯃꯒ, ꯑꯗꯨꯒ ꯅꯣꯡꯃꯩꯁꯤ ꯀꯥꯞꯁꯟꯅꯔꯒ ꯃꯤ ꯃꯈꯩꯁꯤ ꯆꯪꯁꯤꯜꯍꯜꯂꯒ, ꯃꯈꯣꯏꯒꯤ IDFꯀꯤ ꯂꯥꯟꯃꯤ ꯃꯈꯩꯁꯤ ꯆꯪꯁꯤꯜꯍꯜꯂꯒ ꯑꯦꯛꯁꯄ꯭ꯂꯣꯁꯤꯞ ꯇꯧꯈꯤꯕꯅꯤ꯫ ꯁꯤ ꯄꯨꯟꯅꯅꯤ ꯑꯜ ꯑꯛꯁꯥ ꯕ꯭ꯔꯤꯒꯦꯗꯀ ꯃꯗꯨꯗꯩꯗꯤ ꯑꯜ ꯀꯨꯗꯨꯁ ꯕ꯭ꯔꯤꯒꯦꯗꯀ ꯁꯤ ꯆꯞ ꯃꯥꯟꯅꯔꯒ ꯃꯈꯣꯏꯕꯥꯅꯤꯅ ꯁꯤ ꯃꯥꯟꯅꯔꯒ ꯁꯤ ꯂꯥꯟꯁꯤ ꯇꯧꯈꯤꯕꯅꯤ IDFꯀꯤ ꯃꯊꯛꯇ꯫ ꯑꯗꯨꯗꯩꯗꯤ ꯑꯃꯨꯛꯀ ꯇꯥꯔꯒꯦꯠ ꯇꯧꯔꯗꯨꯅ ꯃꯈꯣꯏꯒꯤ ꯏꯖꯔꯥꯌꯦꯜꯒꯤ ꯂꯥꯟꯃꯤ ꯒꯥꯔꯤ ꯑꯃꯁꯨꯡ ꯃꯔꯀꯥꯕꯥ ꯇꯦꯡ ꯑꯁꯤꯅꯕꯨ ꯇꯥꯀꯤꯕ ꯍꯥꯏꯔꯤꯕ ꯑꯦꯛꯁꯄ꯭ꯂꯣꯁꯤꯞꯁꯤ ꯁꯤꯖꯤꯟꯅꯔꯒ ꯑꯜ ꯁꯤꯛꯀꯥ ꯁ꯭ꯇ꯭ꯔꯤꯠ ꯍꯥꯏꯔꯤꯕ ꯃꯐꯝꯁꯤꯗ ꯕꯦꯠ ꯍꯅꯨꯟꯗ ꯑꯁꯤꯗꯁꯨ ꯑꯦꯛꯁꯄ꯭ꯂꯣꯁꯤꯞ ꯇꯧꯈꯤ, ꯃꯈꯣꯏꯒꯤ ꯒꯥꯔꯤ ꯃꯔꯀꯥꯕꯥ ꯑꯃꯁꯨꯡ ꯃꯈꯣꯏꯒꯤ ꯒꯥꯔꯤꯒꯤ ꯃꯊꯛꯇ꯫ ꯑꯗꯨꯗꯩꯗꯤ ꯑꯃꯨꯛꯀ ꯏꯖꯔꯥꯌꯦꯜꯒꯤ ꯂꯥꯟꯃꯤꯒ ꯐꯦꯁ ꯇꯨ ꯐꯦꯁ ꯀꯥꯞꯅꯈꯤ ꯕꯦꯠ ꯍꯅꯨꯟ ꯍꯥꯏꯔꯤꯕ ꯃꯐꯝꯁꯤꯅ, ꯁꯤꯅꯕꯨ ꯑꯜ ꯋꯥꯗ ꯁ꯭ꯇ꯭ꯔꯤꯠꯇ꯫ ꯁꯤꯁꯨ ꯍꯥꯟꯅꯗꯒꯤ ꯇ꯭ꯔꯦꯞ ꯇꯧꯕꯅꯤ꯫ ꯃꯈꯣꯏꯅ ꯇ꯭ꯔꯦꯞ ꯇꯧꯗꯨꯅ ꯑꯦꯝꯕꯨꯁ ꯇꯧꯔꯒ ꯂꯨꯝꯗꯨꯅ ꯂꯩꯔꯒ, ꯑꯗꯨꯒ ꯃꯈꯣꯏꯒꯤ ꯂꯥꯟꯃꯤꯒꯤ ꯃꯊꯛꯇ ꯁꯤ ꯂꯥꯟꯁꯤ ꯇꯥꯈꯤꯕꯅꯤ꯫ ꯑꯗꯨꯗꯩ ꯑꯃꯨꯛꯀ ꯇꯥꯔꯒꯦꯠ ꯇꯧꯗꯨꯅ ꯃꯈꯣꯏꯒꯤ ꯃꯤꯂꯤꯇꯔꯤ ꯒꯥꯔꯤ, ꯑꯗꯨꯒꯤ ꯃꯊꯛꯇ ꯃꯣꯔꯇꯔ ꯁꯦꯜ ꯑꯁꯤꯅꯆꯤꯡꯕ, ꯁꯤꯅꯕꯨ ꯑꯜ ꯑꯇꯔ ꯃꯁꯖꯤꯗ ꯔꯥꯐꯥ ꯁꯤꯇꯤꯗ, ꯁꯤꯗꯁꯨ ꯑꯜ ꯀꯨꯗꯨꯁꯀꯤ ꯇꯔꯞꯇꯒꯤ ꯂꯥꯟ ꯇꯧꯈꯤ꯫ ꯑꯗꯨꯗꯩꯗꯤ ꯑꯃꯨꯛꯀ ꯁꯣꯝꯗꯅꯕꯨ ꯔꯥꯐꯥꯗ ꯃꯈꯣꯏꯒꯤ ꯂꯥꯟꯃꯤ ꯒꯥꯔꯤ, ꯑꯗꯨꯒꯤ ꯃꯊꯛꯇꯁꯨ ꯑꯃꯨꯛꯀ ꯃꯈꯣꯏꯒꯤ ꯂꯥꯟꯃꯤ ꯒꯥꯔꯤ ꯄꯨꯕ, ꯑꯗꯨꯒꯤ ꯃꯊꯛꯇ ꯔꯥꯐꯥ ꯁꯤꯇꯤꯗ ꯑꯁꯤꯗꯁꯨ ꯑꯜ ꯀꯨꯗꯨꯁꯀꯤ ꯇꯔꯞꯇꯒꯤ ꯂꯥꯟꯁꯤ ꯇꯧꯈꯤ꯫ ꯑꯁꯤ ꯂꯩꯔꯦ ꯀꯩꯅꯣꯝꯒꯤ ꯃꯔꯝꯗ ꯂꯥꯟꯒꯤ ꯄꯥꯎ ꯑꯁꯤꯗ ꯂꯩꯔꯦ꯫ ꯑꯗꯣ ꯍꯧꯖꯤꯛ ꯄꯥꯎ ꯈꯔ ꯑꯃꯒ ꯊꯣꯛꯂꯛꯏ, ꯀꯨꯋꯦꯠ ꯂꯣꯝꯗꯩꯁꯨ ꯄꯥꯎ ꯈꯔ ꯑꯃ ꯊꯣꯛꯂꯛꯏ꯫ ꯀꯨꯋꯦꯠꯇꯒꯤ ꯄꯥꯎꯁꯤꯅꯕꯨ ꯊꯕꯛ ꯁꯨꯕꯤ ꯅꯨꯄꯤ ꯑꯃꯈꯛꯅ ꯅꯍꯥ ꯑꯃꯈꯛꯄꯨ ꯑꯩꯈꯣꯏꯒꯤ ꯋꯥꯁꯤꯡ ꯃꯦꯁꯤꯟ ꯃꯅꯨꯡꯗ, ꯅꯍꯥ ꯄꯤꯛꯂꯕ ꯅꯍꯥ ꯑꯃ, ꯑꯩꯈꯣꯏꯒꯤ ꯐꯤꯂꯤꯄꯤꯟꯁ ꯅꯨꯄꯤꯅꯦ ꯍꯥꯏ ꯍꯧꯖꯤꯛꯀꯤ ꯊꯕꯛ ꯁꯨꯕꯤꯁꯦ ꯌꯨꯝꯗꯨꯗ꯫ ꯑꯗꯨ ꯄꯤꯛꯂꯕ ꯅꯍꯥꯗꯨꯅ ꯈꯔ ꯃꯥꯕꯨ ꯑꯣꯠꯅꯩ ꯍꯥꯏꯅ, ꯁꯨꯛꯇ ꯄꯤꯛꯄ ꯅꯍꯥꯗꯨꯅ ꯀꯌꯥꯝ ꯑꯣꯠꯅꯩꯅꯤ ꯃꯌꯥꯝ ꯈꯟꯗꯨꯅ ꯌꯦꯡꯉꯨ꯫ ꯁꯨꯛꯇ ꯄꯤꯛꯄ ꯆꯍꯤ 1-2 ꯐꯥꯕ ꯑꯉꯥꯡꯗꯨꯅ ꯀꯌꯥꯝ ꯑꯣꯠꯅꯩꯒꯅꯤ? ꯑꯗꯨꯒꯨꯝ ꯊꯧꯗꯣꯛꯇꯨ ꯊꯣꯛꯏ꯫ ꯑꯗꯨ ꯋꯥꯁꯤꯡ ꯃꯦꯁꯤꯟ ꯐꯤ ꯁꯨꯅꯤꯡꯉꯥꯏ ꯃꯅꯨꯡꯗ ꯍꯥꯞꯆꯜꯂꯒ ꯅꯍꯥꯗꯨꯕꯨ ꯂꯩꯊꯠꯄꯒꯤ ꯄꯥꯎ ꯑꯃꯁꯨ ꯂꯥꯛꯏ ꯀꯨꯋꯦꯠꯇꯒꯤ꯫ ꯑꯗꯨ ꯈꯪꯉꯨꯗꯅ ꯇꯨꯡꯗ ꯑꯗꯨꯗꯩꯗꯤ ꯅꯍꯥꯗꯨ ꯍꯣꯁꯄꯤꯇꯥꯜꯗ ꯄꯨꯕ ꯀꯥꯟꯗ ꯅꯍꯥꯗꯨ ꯂꯩꯇ꯭ꯔꯦ ꯍꯥꯏ꯫ ꯑꯗꯨꯗꯩꯗꯤ ꯅꯨꯄꯤꯗꯨꯁꯨ ꯍꯧꯖꯤꯛꯀꯤ ꯀꯨꯋꯦꯠꯀꯤ ꯀꯩꯅꯣꯝꯗꯨꯅ ꯄꯨꯂꯤꯁꯅ ꯐꯥꯔꯕ ꯖꯥꯠꯅꯤ꯫ ꯑꯁꯤꯒꯨꯝꯕ ꯄꯥꯎ ꯃꯌꯥꯝ ꯑꯃ ꯊꯣꯛꯂꯛꯏ꯫ ꯑꯗꯨꯗꯩꯗꯤ ꯔꯤꯌꯥꯗ ꯂꯣꯝꯗꯁꯨ ꯃꯈꯣꯏ ꯄꯥꯀꯤꯁꯇꯥꯅꯤ ꯈꯔ ꯑꯃ ꯑꯩꯈꯣꯏꯒꯤ ꯐꯠꯇꯕ ꯆꯤꯟꯖꯥꯛ ꯑꯗꯨꯒꯨꯝꯕꯗꯨ ꯁꯤꯖꯤꯟꯅꯕꯒꯤ, ꯑꯗꯨꯒꯨꯝꯕꯗꯨ ꯌꯣꯟꯕꯗ ꯑꯗꯨꯒꯨꯝꯕꯗꯨ ꯐꯥꯕꯒꯤ ꯄꯥꯎ ꯈꯔ ꯑꯃꯁꯨ ꯊꯣꯛꯂꯛꯏ ꯔꯤꯌꯥꯗ ꯂꯣꯝꯗꯒꯤ꯫ ꯑꯗꯨꯗꯩ ꯍꯧꯖꯤꯛ ꯃꯦꯟ ꯃꯔꯨ ꯑꯣꯏꯔꯤꯕ ꯄꯥꯎ ꯍꯥꯏꯕꯕꯨ ꯍꯧꯖꯤꯛ ꯁꯥꯎꯗꯤ ꯑꯔꯕꯇ ꯆꯦ ꯆꯥꯡ ꯌꯥꯎꯗꯕ ꯃꯤ ꯂꯩꯕ ꯇꯥꯔꯒꯗꯤ ꯑꯗꯨ ꯌꯥꯝꯅ ꯌꯦꯡꯅ ꯅꯈꯣꯏ ꯁꯔꯦꯟꯗꯔ ꯇꯧꯕ꯭ꯔꯥ ꯇꯧꯈꯣ, ꯅꯈꯣꯏ ꯃꯛꯇꯕ ꯑꯃꯤꯜ ꯆꯠꯀꯦꯔꯥ, ꯅꯈꯣꯏ ꯑꯩꯈꯣꯏ ꯏꯟꯗꯤꯌꯥꯟ ꯑꯦꯝꯕꯦꯁꯤ ꯆꯠꯀꯦꯔꯥ, ꯆꯦ ꯆꯥꯡ ꯌꯥꯎꯗꯕ ꯃꯤ, ꯑꯦꯛꯁꯄꯌꯔ ꯑꯣꯏꯈꯤꯕ, ꯑꯦꯀꯥꯃꯥ ꯑꯦꯛꯁꯄꯌꯔ ꯑꯣꯏꯈꯤꯕ, ꯑꯗꯨꯒꯨꯝ ꯃꯤ, ꯏꯜꯂꯤꯒꯦꯜ ꯃꯤ ꯑꯗꯨꯒꯨꯝꯗꯨ ꯃꯁꯥꯅ ꯁꯔꯦꯟꯗꯔ ꯇꯧꯈꯤꯕ ꯅꯠꯇ꯭ꯔꯒꯅꯕꯨ ꯑꯦꯝꯕꯦꯁꯤ ꯆꯠꯀꯦꯔꯥ, ꯅꯈꯣꯏ ꯃꯛꯇꯕ ꯑꯃꯤꯜ ꯆꯠꯀꯦꯔꯥ, ꯆꯠꯂꯒ ꯑꯗꯨꯒ ꯍꯥꯏꯅ ꯇꯥꯅꯔꯒ ꯌꯨꯝ ꯆꯠꯄꯒꯤ ꯑꯗꯨꯒꯨꯝꯕꯒꯤ ꯐꯤꯕꯝ ꯑꯃ ꯇꯧꯕꯤꯌꯨ꯫ ꯀꯔꯤꯒꯤ ꯍꯥꯏꯗꯤ ꯌꯥꯝ ꯁꯥꯊꯤꯅ ꯍꯧꯖꯤꯛ ꯃꯐꯝ ꯃꯐꯝꯗ ꯆꯦꯀꯤꯡꯁꯤ ꯀꯜꯂꯦ꯫ ꯁꯥꯎꯗꯤ ꯑꯔꯕꯇ ꯌꯥꯝ ꯁꯥꯊꯤꯅ ꯍꯧꯖꯤꯛ ꯏꯜꯂꯤꯒꯦꯜ ꯃꯤ ꯃꯈꯩꯁꯤ ꯐꯥꯕ ꯑꯃꯨꯛꯀ ꯍꯧꯔꯝꯅꯤ꯫ ꯉꯔꯥꯡ ꯅꯍꯥꯟꯗꯒꯤ ꯌꯥꯝ ꯁꯥꯊꯤꯅ ꯆꯦꯛꯁꯤꯟꯗꯅ ꯍꯧꯖꯤꯛ ꯑꯗꯨ ꯈꯛꯇꯅꯤ ꯏꯆꯤꯟ ꯏꯅꯥꯎꯁꯤꯡ, ꯄꯥꯎ ꯃꯈꯩꯁꯦ꯫ ꯃꯗꯨ ꯍꯧꯖꯤꯛ ꯍꯧꯖꯤꯛꯇ ꯄꯥꯎꯆꯦ ꯑꯁꯤꯅꯤ꯫ ꯑꯗꯨ ꯌꯨꯇꯨꯕꯇ ꯚꯤꯗꯤꯑꯣ ꯁꯦꯝꯗꯨꯅ ꯊꯥꯡꯒꯠꯄꯤꯔꯤꯕ ꯃꯤꯑꯣꯏ ꯄꯨꯝꯅꯃꯛ ꯌꯥꯝ ꯁꯥꯊꯤꯅ ꯆꯦꯛꯁꯤꯟꯕꯤꯌꯨ꯫ ꯅꯁꯥ ꯅꯁꯥꯒꯤ ꯐꯦꯁ, ꯃꯗꯨꯗꯤ ꯅꯁꯥ ꯅꯁꯥꯒꯤ ꯑꯣꯗꯤꯑꯣ ꯁꯤꯖꯤꯟꯅꯕꯤꯌꯨ, ꯃꯤꯒꯤ ꯀꯣꯟꯇꯦꯟ ꯌꯨꯁ ꯇꯧꯕꯤꯒꯅꯨ꯫ ꯑꯗꯨ ꯈꯛꯇꯅꯤ꯫ ꯑꯗꯨꯒ ꯌꯥꯝ ꯆꯦꯛꯁꯤꯟꯅ ꯂꯩꯕꯤꯌꯨ ꯃꯌꯥꯝ꯫ ꯑꯗꯨꯒ ꯁꯤꯗ ꯄꯥꯎꯁꯤ ꯂꯣꯏꯖꯔꯦ꯫ ꯁꯂꯥꯝ ꯑꯂꯩꯀꯨꯝ꯫